ꯀꯥꯡꯒꯤꯅꯦ ꯂꯥꯏꯔꯤꯛ ꯇꯝꯃꯤꯅꯦꯅ ꯇꯧꯁꯤꯅꯅꯦ ꯁ꯭ꯀꯨꯜ ꯀꯣꯂꯦꯖꯅꯦꯅ ꯀꯥꯅꯤꯡꯗ꯭ꯔꯦ ꯇꯣꯛꯑꯦ ꯀꯔꯤꯅꯣ ꯁꯤꯅ ꯇꯧꯔꯤꯁꯤꯅ ꯀꯔꯤꯅꯣ ꯀꯔꯤꯅꯣꯅꯦ ꯍꯩ ꯈꯨꯠꯊꯥꯡꯗ ꯄꯥꯏꯒꯗꯣ ꯃꯁꯤꯅ ꯊꯕꯥꯛꯇ ꯀꯥꯎꯒꯦꯗꯣ ꯀꯥꯎꯒꯦ ꯅꯪ ꯊꯕꯥꯛꯇ ꯀꯥꯎꯒꯦ ꯌꯥꯝ ꯁꯥꯎꯏꯅ ꯀꯩꯅꯣꯅꯦ ꯅꯨꯄꯤ ꯑꯉꯥꯡꯗꯒ ꯀꯣꯏꯊꯦꯡ ꯊꯦꯡꯒꯦ ꯇꯧꯔꯤꯁꯤꯕꯣ ꯀꯅꯥ ꯂꯩꯖꯥꯠꯅꯣ ꯀꯩꯅꯣ ꯍꯩ ꯍꯛꯆꯥꯡꯗꯒ ꯄꯥꯏ ꯅꯨꯄꯤ ꯍꯛꯆꯥꯡꯗꯒ ꯄꯥꯏ ꯀꯩꯅꯣ ꯅꯪ ꯇꯧꯔꯤꯁꯦ ꯁꯤꯌꯥ ꯍꯥꯏ खुदों का ये कितना तीर है खुशी के तो चिंग फेंक तुरेंग लाइ नुपी कहीं तो नंग फोड़ के बेटर ले ना थपा तक आओगे तो मुझे वो अरे नाम ताई नहीं इधर मुझे कहाँ था अरे नाम ताई नहीं सेम तो खाम तो लो कहीं मुझे चलो कोई नहीं तब पैर करूँ है कहीं नो मुझे कहीं चिंगनो खातो है बने मसी खातो है बुरान मामले खातो कहीं नो नहीं तो इस बार नुपी yang ngangi waktu cepat na नोई जाले करो ये उन्हें सिवा अदू आई दी सी बता रहे हिसाब आओ इस छोकरा ए काय लग रहा है सी बता रहे नोई सी बता रहे नोई बो कहीं नोई तौरी तो बो नोई याद रे ए तौर को मिया अस नाने है बा तौर को नु हमसे हिंसाबो रोमांस का जुटो ये नहीं इस अने ये वो मिसी के अंदर रोमांस तब ले दी चलो गाय खो आई तो के नुया रोइद्रा हा असिम ता खामोमी ना कई दौर गे ता ए 공가오 씨 이씨 가만히 좀 들어봐주디 가만히 들어봐주디 गाड़ी लियो खरेनी अस नंगी गाड़ी सिना बा आई am the yengi kum doshi kai no ma to isibo yam tong ningra pone ai gari na tine si su wairak pani ne long mi bo uni si in ba ji ne long ra jane gari ne na ta uri jina ba nati thau halak tro bo nang je ai ji mi won dai wairak pani ba si bu kamai tong doine ba kamai sem doine se ibu se yeu sem ta khoi ba amu bi ji ai oina kuil ge ba nang gi di angau bi do dum lo ro yera itau tombo nap sa da buwa ngang jala kanu da nap sa da buwa ngang kanu ngasi di nuksi pa mi phongdo ke dana lai ko ti kuntra sa ma gani pan khurum dana la aga bitte buwa hai jala kanu da ita amu bi se ai mo da mun mun ga yengi mi ita ho pamba mande ai pamba male mi is bo nangai bo adui su mathakta itau ga amubi ga si yam sana de mi yeng bada hera itau tombu nangi wa do wa kayam yawi nangi do chakpa ma yawgi mau yam male natti bita wari fajansi lila fajansi hajini wari nungai na ba ko as ita lila fajana na ba wari su nungai na bagi matang ni mi ai gi je itau khoi bagi na angau bi tombung ai gi na amubi piar gi wari ni aina sagat li je as itau to mu nang ji yam nungai roi dori phagi dagi ko khoininga si soi chaina ra kani haijini soi roi koi bo here ita nang jo duri hen malida nupi amubi amagi dama a saudri ngai dagi tinara bai khoini bu khuna si hai dudi mi yam ti nong na gi ni ko
ꯑꯗꯨꯁꯨ ꯈꯔ ꯈꯟꯕꯗꯤ ꯐꯩꯀꯣ ꯏꯇꯥꯎ ꯇꯣꯝꯕꯣ ꯑꯃꯨꯕꯤꯁꯦ ꯑꯩꯅ ꯂꯧꯗꯕ ꯌꯥꯗꯕꯅꯤ ꯃꯍꯥꯛꯁꯦ ꯅꯨꯄꯥ ꯊꯥꯛꯄ ꯉꯝꯒꯗꯕ ꯅꯨꯄꯤꯅꯤꯅꯦ ꯅꯨꯄꯤ ꯑꯃꯨꯕꯤꯒꯤ ꯃꯃꯥꯟꯅꯕꯤ ꯂꯩꯔꯥꯡꯇꯟ ꯏꯇꯥꯎꯒꯤ ꯑꯃꯨꯛ ꯁꯦꯝꯕꯤꯔꯒꯦ ꯀꯩꯗꯧꯔꯒꯦ ꯑꯃꯨꯕꯤꯒꯤ ꯑꯩꯒ ꯍꯥꯟꯅ ꯃꯔꯤ ꯁꯦꯝꯈꯤꯒꯦ ꯑꯗ ꯌꯥꯅꯔꯁꯤ ꯚꯥꯏ ꯏꯇꯥꯎ ꯈꯣꯏꯕ ꯃꯤꯡꯅꯒ ꯈꯣꯏꯕ ꯀꯧꯕꯅꯦ ꯅꯨꯄꯤꯅ ꯃꯔꯣꯜ ꯑꯃ ꯑꯎ ꯑꯎ ꯄꯥꯝꯃꯤꯕ ꯑꯎ ꯑꯎ ꯀꯣꯏꯔꯤꯕ ꯅꯪꯁꯤꯗꯤ ꯏꯇꯥꯎ ꯂꯥꯎ ꯆꯠꯁꯤ ꯂꯥꯎ ꯒꯥꯔꯤꯁꯤ ꯁꯦ ꯉꯥꯏꯈꯣꯅꯦ ꯕꯦꯕꯤ ꯑꯩꯅ ꯅꯪꯒꯤꯗꯃꯛ ꯀꯔꯤꯒꯨꯝꯕ ꯄꯣꯠꯁꯛ ꯑꯃ ꯂꯩꯔꯛꯄ ꯑꯗꯣ ꯅꯪ ꯄꯣꯠꯁꯛꯁꯦ ꯑꯩꯃꯛꯅꯤ ꯈꯜꯂꯒ ꯂꯧꯁꯜꯂꯨꯀꯣ ꯀꯔꯤ ꯄꯣꯠꯁꯛꯅꯣ ꯌꯥꯝ ꯂꯨꯔꯝꯗꯧ ꯃꯥꯜꯂꯤ ꯉꯥꯏꯈꯣꯅꯦ ꯅꯪꯒꯤꯗꯃꯛ ꯑꯩꯅ ꯂꯩꯔꯛꯄ ꯃꯃꯜ ꯌꯥꯝꯕꯗꯤ ꯅꯠꯇꯦ ꯑꯗꯣ ꯃꯤꯠꯇꯣ ꯑꯝꯇ ꯎꯏꯁꯜꯂꯨꯅꯦ ꯍꯩꯁ ꯃꯥꯒꯤꯁꯦ ꯀꯔꯤ ꯑꯣꯏꯔꯤꯖꯥꯠꯅꯣ ꯇꯥꯃꯣ ꯎꯏꯁꯤꯜꯂꯒꯦ ꯑꯗꯨꯝ ꯎꯏꯁꯜꯂꯨꯀꯣ ꯑꯩꯅ ꯌꯥꯔꯦ ꯍꯥꯏꯗ꯭ꯔꯤꯐꯥꯎ ꯀꯣ ꯕꯦꯕꯤ ꯁꯣꯝꯗ ꯂꯩꯁꯜꯂꯛꯑꯣ ꯀꯔꯤ ꯅꯨꯄꯥꯅꯣ ꯁꯤꯕꯣ ꯅꯨꯄꯤ ꯑꯣꯏꯕꯤ ꯑꯩꯒꯤ ꯍꯛꯆꯥꯡ ꯍꯥꯏꯁꯦ ꯇꯞ ꯇꯞ ꯄꯥꯏꯔꯛꯏꯅꯤ ꯃꯁꯤ ꯅꯨꯄꯥꯁꯦ ꯑꯅꯤꯁꯤ ꯀꯩꯅꯣ ꯃꯃꯥꯏ ꯒꯣꯖꯅ ꯇꯧꯔꯤꯁꯤꯕꯨ ꯅꯠꯇꯦ ꯃꯣꯏ ꯑꯅꯤꯒꯤꯁꯤꯕꯨ ꯀꯨꯟꯗꯨ ꯄꯔꯦꯡ ꯍꯨꯠꯅꯗꯣꯏ ꯖꯥꯠꯂꯣ ꯑꯩꯕꯨ ꯉꯁꯥꯏ ꯀꯨꯟꯗꯨ ꯄꯔꯦꯡ ꯄꯨꯔꯛꯄꯗꯤ ꯎꯈꯤꯗꯦꯗ ꯀꯔꯤꯒꯤꯅꯣ ꯅꯪꯅ ꯃꯤꯒꯤ ꯋꯥꯔꯤ ꯁꯥꯟꯅꯕꯁꯦ ꯑꯗꯨꯝ ꯌꯦꯡꯂꯩꯁꯦ ꯀꯩꯅꯣꯅꯦ ꯁꯨꯝ ꯎꯕꯅꯤꯕ ꯇꯨ ꯎꯗ꯭ꯔꯣꯁꯦ ꯍꯩꯃꯥ ꯑꯩꯗꯤ ꯉꯁꯥꯏꯗꯩꯅꯦ ꯅꯪꯁꯦ ꯌꯦꯡꯕꯅꯤ ꯑꯁꯣꯝꯗ ꯑꯗꯨꯝ ꯍꯨꯔꯥꯟ ꯌꯦꯡꯉꯤꯁꯦ ꯀꯩꯒꯤꯅꯣꯕ ꯑꯁ ꯃꯁꯤ ꯅꯨꯄꯤꯗꯤ ꯐꯝꯃꯨꯍꯦ ꯃꯤ ꯂꯣꯏ ꯌꯦꯡꯉꯦ ꯇꯥꯃꯣ ꯌꯥꯔꯕꯣ ꯃꯤꯠ ꯄꯥꯡꯊꯣꯛꯑꯒꯦ ꯌꯥꯔꯦ ꯄꯥꯡꯊꯣꯛꯑꯣ ꯍꯩꯃꯥ ꯇꯥꯃꯣꯁꯦ ꯑꯩꯒꯤꯔꯣ ꯃꯥꯅꯦ ꯅꯪꯒꯤꯗꯃꯛ ꯑꯩꯅ ꯂꯩꯔꯛꯄꯅꯦ ꯄꯥꯝꯗ꯭ꯔꯕꯣ ꯄꯥꯝꯃꯦ ꯇꯥꯃꯣ ꯌꯥꯝ ꯊꯥꯖꯗꯤꯌꯦ ꯇꯥꯃꯣ ꯇꯥꯃꯣꯅ ꯑꯩꯕꯨ ꯌꯥꯝ ꯅꯨꯡꯁꯤꯔꯤ ꯖꯥꯠꯅꯤ ꯌꯥꯝ ꯅꯨꯡꯁꯤ ꯀꯩꯅꯣ ꯇꯨꯝꯕ ꯆꯥꯕ ꯅꯪꯒꯤ ꯋꯥꯈꯟꯇꯅꯤ ꯈꯜꯂꯤꯁꯦ ꯇꯥꯃꯣ ꯁꯤꯕꯨ ꯏꯔꯣꯏ ꯀꯌꯥꯒꯤꯅꯣ ꯇꯥꯃꯣ ꯁꯟ ꯀꯌꯥꯅꯣꯗꯤ ꯈꯪꯗꯦꯗ ꯂꯤꯛ ꯌꯣꯟꯕꯤꯗꯣ ꯑꯗꯨꯏꯗꯨꯅ ꯂꯨꯄꯥ 150 ꯈꯛꯇ ꯄꯤꯕꯅꯤ 110 ꯈꯛꯇꯪ ꯄꯤꯔꯝꯃꯨꯅ 110 ꯈꯛꯇꯪ ꯄꯤꯔꯝꯃꯦ ꯍꯥ ꯀꯩꯅꯣ ꯑꯩꯅ ꯈꯜꯂꯨꯔꯤꯁꯤꯒ ꯕꯦꯕꯤ ꯄꯥꯝꯗ꯭ꯔꯕꯣ ꯄꯥꯝꯃꯤꯗ ꯇꯥꯃꯣ ꯀꯩꯗꯧꯅꯕ ꯄꯩꯁꯥ ꯇꯤꯡꯅꯕ ꯀꯩꯗꯧ ꯂꯩꯔꯤꯅꯣ ꯇꯥꯃꯣ ꯅꯪꯒꯤ ꯃꯨꯇꯛ ꯇꯧꯕ ꯈꯧꯔꯤꯗꯨꯗ ꯂꯤꯛ ꯃꯆꯥ ꯑꯃꯇꯪ ꯁꯤꯕꯗꯣ ꯌꯥꯝ ꯐꯖꯗꯧ ꯃꯥꯟꯕ ꯁꯦ ꯁꯣꯝꯗ ꯂꯩꯁꯜꯂꯛꯎꯕ ꯇꯥꯃꯣ ꯏꯀꯥꯏꯗ ꯇꯣ ꯐꯖꯔꯤꯁꯤꯗꯤ ꯑꯩꯅ ꯐꯖꯅꯤ ꯈꯜꯂꯦꯕ ꯅꯪꯕꯨ ꯍꯌꯦꯡꯋꯥꯏ ꯑꯩꯕꯨ ꯂꯨꯅ ꯇꯧꯕꯤꯒꯗ꯭ꯔꯣ ꯑꯩꯗꯤ ꯅꯪꯕꯨ ꯂꯨꯅ ꯇꯧꯕꯤꯅꯤ ꯍꯥꯏꯁꯤꯅꯤ ꯅꯪꯅ ꯍꯌꯦꯡ ꯐꯤꯁꯨ ꯍꯥꯏꯔꯁꯨ ꯁꯨꯗꯣꯏꯅꯤ ꯐꯅꯦꯛꯁꯨ ꯍꯥꯏꯔꯁꯨ ꯁꯨꯗꯣꯏꯅꯤ ꯃꯤ ꯎꯗ꯭ꯔꯤꯉꯩꯗ ꯀꯣ ꯑꯩꯗꯤ ꯅꯪ ꯂꯨ ꯇꯧꯅꯤ ꯍꯥꯏꯁꯤꯅꯤ ꯑꯩꯗꯤ ꯑꯁ ꯇꯥꯃꯣ ꯐꯥꯒꯤ ꯌꯥꯝ ꯇꯥꯏꯗ ꯐꯥꯒꯤ ꯌꯥꯝ ꯇꯥꯗꯕ ꯋꯥ ꯑꯝꯇꯁꯨ ꯍꯥꯏꯌꯨ ꯀꯩꯅꯣ ꯀꯩꯅꯣ ꯑꯁꯦꯡꯕ ꯍꯥꯏꯕꯅꯤ ꯃꯤ ꯑꯁꯦꯡꯕꯩꯅꯤ ꯑꯩꯅ ꯍꯥꯏꯁꯤ ꯑꯁꯦꯡꯕꯩꯅꯤ ꯑꯁ ꯀꯅꯥꯅꯣ ꯐꯣꯟ ꯇꯧꯔꯛꯏꯁꯤꯅ ꯑꯃꯨꯛ 우스 에스 아무 우기더라 너무 우스 우기더라 뭐 kanai phone no lai du tamo pai khat lo ya dro ko phone do pai khat di adum tawra ni pai khat lo 아 아두수 좀이네 ꯁꯣꯝꯗ ꯑꯩꯈꯣꯏ ꯏꯃꯥꯟꯅꯕ ꯃꯌꯥꯝ ꯑꯃ ꯂꯩꯕ ꯑꯗꯨꯗ ꯑꯩꯈꯣꯏꯒꯤ ꯁꯥꯔꯒꯤ ꯐꯣꯟ ꯂꯥꯛꯑꯦꯅ ꯍꯥꯏꯖꯤꯟꯕ 이따 고이버지 아무비지 훈도가 마타다 와리 사나 라이그레니 또 미에로 와리 사네로 영원히 사나게 사나스노 까이노 아세 마기 사양 어비도 소이 어려운 거네 봐
Kayno haise sai ngobi haiba. Nate he nangju na du yadra male. Moi gi sar angouba hairaga nangi je itaw khoiba pamba manjale eda lerang toni bema. Mi program tawraga nangna pangsau sai du kaigino ba. Tawrisi yone. Wachet man bai bungo. Saudau sangda wale bai bungo. Nang ngasi simina ni ko nang. Masak nina sabloi da mi hek maladana. As nang bom ta sawinu kaidoroge. Sibaga yangiroi se. Phangi tawbuni mi se hayek yunga paladana. Isya ka mayam poktana. Nungaina legidawni ba. Nangjidi sawangreba. Tu namana bi je. Mathanda lei nuaite. Ai kaino ma hairoge. Nang leramo. Ai probab laki. Yaro chat pa yaro. Nang ngasi di nang sam du me khai khali. Thadon masinu bi je.
ꯂꯩꯕꯤꯒꯦꯁꯦ ꯑꯗꯨꯝ ꯇꯧꯀꯣ Omesh no balu action adum tau Share. Iya. Low iko na.